ꯃꯌꯥꯝ ꯋꯥꯐꯝ ꯑꯃꯇꯪ ꯑꯩ ꯊꯝꯖꯒꯦ ꯑꯩꯍꯥꯛꯀꯤ ꯃꯤꯡ ꯈꯥꯏꯗꯦꯝ ꯔꯇꯟ ꯁꯨꯒꯨꯅꯨ ꯍꯥꯏꯗꯨꯅ ꯂꯦꯛꯆꯔꯔ ꯍꯥꯌꯔ ꯁꯦꯀꯦꯟꯗꯔꯤ ꯍꯥꯏꯗꯅ ꯑꯩꯅ ꯁꯤꯗ ꯄꯨꯊꯣꯛꯏꯕꯁꯤ ꯁꯤꯗ ꯖꯨꯝ ꯇꯧ ꯑꯁꯤꯒꯤꯁꯤ ngasi create ꯇꯧꯔꯛꯄ ꯑꯣꯏꯗꯣꯏꯔꯥ ꯍꯧꯖꯤꯛ ꯄꯨꯡ 7 ꯀꯨꯝꯕꯇ ꯉꯥꯏꯔꯤ ꯃꯣꯏꯅ ꯐꯦꯛ ꯑꯦꯀꯥꯎꯟ ꯑꯃ ꯑꯩꯒꯤ ꯃꯤꯡꯗ ꯁꯦꯝꯃꯛꯑꯦ ꯑꯗꯨꯒ ꯈꯨꯟꯒꯤ ꯄꯩꯁꯥ ꯃꯇꯦꯡ ꯄꯥꯡꯅꯅꯕ ꯍꯥꯏꯗꯅ ꯈꯨꯟꯒꯤꯗꯃꯛꯇ ꯍꯥꯏꯗꯅ ꯑꯦꯀꯥꯎꯟ ꯐꯥꯎꯕ ꯊꯥꯒꯠꯂꯒ ꯄꯩꯁꯥ ꯍꯥꯞꯄꯛꯅꯅꯕ ꯍꯥꯏꯗꯅꯁꯨ ꯍꯥꯏꯔꯛꯏ ꯃꯔꯝ ꯑꯗꯨꯅ ꯑꯩꯅ ꯁꯤꯒꯨꯝꯕ ꯄꯩꯁꯥ ꯀꯥꯞꯄꯛꯅꯅꯕ ꯈꯣꯠꯅꯅꯕ ꯍꯥꯏꯗꯅ ꯑꯩ ꯁꯣꯁꯤꯌꯦꯜ ꯃꯦꯗꯤꯌꯥ ꯐꯦꯁꯕꯨꯛꯀꯨꯝꯕꯗ ꯑꯩꯍꯥꯛ ꯀꯅꯥꯒꯨꯝꯕ ꯑꯃꯇꯗ ꯑꯩ ꯍꯥꯏꯕ ꯂꯩꯇꯦ ꯃꯔꯝ ꯑꯗꯨꯅ ꯍꯥꯏꯔꯤꯕ ꯁꯤꯒꯨꯝꯕ ngasi ꯑꯅꯧꯕ ꯐꯦꯁꯕꯨꯛ ꯑꯦꯀꯥꯎꯟ ꯑꯃ ꯁꯦꯝꯃꯒ ꯊꯥꯒꯠꯂꯤꯕꯁꯦ ꯑꯩꯍꯥꯛꯀꯤꯅ ꯁꯦꯝꯖꯕ ꯅꯠꯇꯦ ꯃꯁꯤ ꯐꯦꯛ ꯑꯦꯀꯥꯎꯟꯅꯤ ꯃꯔꯝ ꯑꯗꯨꯅ ꯀꯅꯥꯝꯇꯅ ꯍꯥꯏꯔꯤꯕꯁꯤꯗ ꯂꯥꯏꯛ ꯁꯤꯌꯔꯁꯨ ꯇꯧꯕꯤꯒꯅꯨ ꯑꯗꯨꯒ ꯐ꯭ꯔꯦꯟꯁꯨ ꯇꯧꯕꯤꯒꯅꯨ ꯑꯃꯁꯨꯡ ꯄꯩꯁꯥꯁꯨ ꯀꯥꯞꯄꯤꯒꯅꯨ ꯍꯥꯏꯗꯅ ꯈ꯭ꯋꯥꯏ ꯐꯤꯕꯤꯛꯀꯤ ꯃꯐꯝꯗ ꯈꯪꯍꯟꯖꯔꯤ